ꯇꯃꯦꯡꯂꯣꯡ ꯗꯤꯁꯇ꯭ꯔꯤꯛꯀꯤ ꯆꯨꯏꯂꯨꯋꯥꯟ ꯚꯤꯂꯦꯖꯇꯒꯤ ꯑꯃꯨꯔ ꯐꯦꯜꯀꯟ 11 ꯊꯥꯗꯣꯛꯈ꯭ꯔꯦ꯫ ꯑꯃꯨꯔ ꯐꯦꯜꯀꯟꯁꯤꯡ ꯑꯗꯨ ꯉꯔꯥꯡ FWII ꯗꯦꯔꯥꯗꯨꯟꯒꯤ ꯁꯥꯏꯟꯇꯤꯁ ꯗꯣꯛꯇꯔ ꯁꯨꯔꯦꯁ ꯀꯨꯃꯥꯔꯒꯤ ꯒꯥꯏꯗꯦꯟꯁ ꯃꯈꯥꯗ ꯇꯃꯦꯡꯂꯣꯡ ꯐꯣꯔꯦꯁ ꯗꯤꯕꯤꯖꯟ ꯑꯃꯗꯤ ꯂꯣꯀꯦꯜ ꯚꯣꯂꯨꯟꯇꯤꯌꯔꯁꯤꯡꯒꯤ ꯀꯥꯡꯕꯨ ꯑꯃꯅ ꯐꯥꯔꯕ ꯃꯇꯨꯡꯗ ꯊꯥꯗꯣꯛꯈꯤꯕꯅꯤ꯫ ꯑꯃꯨꯔ ꯐꯦꯜꯀꯟ 11 ꯑꯗꯨꯒꯤ ꯃꯅꯨꯡꯗ ꯑꯅꯤꯗꯤ ꯁꯦꯇꯦꯂꯥꯏꯠ ꯇ꯭ꯔꯥꯟꯁꯃꯤꯇꯔꯁꯤꯡ ꯍꯥꯞꯈꯤ꯫ ꯁꯦꯇꯦꯂꯥꯏꯠ ꯇ꯭ꯔꯥꯟꯁꯃꯤꯇꯔ ꯍꯥꯞꯂꯕ ꯑꯃꯨꯔ ꯐꯦꯜꯀꯟ ꯑꯅꯤ ꯑꯗꯨꯒꯤ ꯃꯃꯤꯡ ꯔꯤꯌꯥꯡꯁꯨꯡꯅꯩ ꯑꯃꯗꯤ ꯂꯥꯏꯁꯅꯥ ꯀꯧꯏ꯫ ꯗꯤꯁꯇ꯭ꯔꯤꯛ ꯑꯁꯤꯒꯤ ꯆꯨꯏꯂꯨꯋꯥꯟ ꯑꯅꯤ ꯑꯃꯁꯨꯡ ꯒ꯭ꯋꯥꯡꯒ꯭ꯔꯥꯝ ꯑꯁꯤ ꯑꯃꯨꯔ ꯐꯦꯜꯀꯟꯁꯤꯡꯅ ꯂꯥꯛꯇꯨꯅ ꯂꯩꯕ ꯌꯥꯝꯅ ꯃꯔꯨ ꯑꯣꯏꯕ ꯈꯨꯜꯁꯤꯡ ꯑꯣꯏꯔꯤ꯫ ꯑꯃꯨꯔ ꯐꯦꯜꯀꯟꯁꯤꯡ ꯊꯥꯗꯣꯛꯄ ꯑꯗꯨꯗ ꯗꯤꯁꯇ꯭ꯔꯤꯛ ꯑꯁꯤꯒꯤ ꯗꯤꯕꯤꯖꯅꯦꯜ ꯐꯣꯔꯦꯁ ꯑꯣꯐꯤꯁꯔ KH Hitler, FWII ꯗꯦꯔꯥꯗꯨꯟꯒꯤ scientist doctor Suresh Kumar, RFO Joel Gangmei, ꯆꯨꯏꯂꯨꯋꯥꯟ ꯚꯤꯂꯦꯖꯀꯤ chairman, village ꯑꯣꯊꯣꯔꯤꯇꯤꯒꯤ ꯃꯦꯝꯕꯔꯁꯤꯡ, ꯔꯦꯟ ꯐꯣꯔꯦꯁ ꯀ꯭ꯂꯕ ꯇꯃꯦꯡꯂꯣꯡꯒꯤ ꯃꯦꯝꯕꯔꯁꯤꯡ ꯑꯃꯁꯨꯡ ꯇꯃꯦꯡꯂꯣꯡ ꯐꯣꯔꯦꯁ ꯗꯤꯕꯤꯖꯟꯒꯤ ꯁ꯭ꯇꯥꯐꯁꯤꯡꯁꯨ ꯁꯔꯨꯛ ꯌꯥꯈꯤ꯫